ꯃꯌꯥꯝ ꯄꯨꯝꯅꯃꯛ ꯑꯩꯒꯤ ꯆꯦꯅꯦꯜꯗ ꯇꯔꯥꯝ ꯅꯣꯛꯆꯔꯤ ꯀꯗꯥꯏꯅꯣ ꯀꯃꯈꯥ ꯈꯨꯔꯝꯕ ꯆꯠꯇꯣꯏꯅꯤ ꯁꯤꯜꯆꯔꯒꯤ ꯑꯗꯣ ꯉꯁꯤ ꯑꯩꯈꯣꯏ ꯀꯃꯈꯥ ꯃꯟꯗꯤꯔꯗꯣ ꯃꯌꯥꯝꯗ ꯎꯠꯂꯛꯑꯒꯦ ꯀꯃꯥꯏ ꯇꯧꯕ ꯈꯣꯠꯄꯗꯣ ꯍꯣꯔꯦꯟ ꯑꯥꯗ ꯆꯠꯂꯀꯥꯟꯗ ꯃꯌꯥꯝꯗ ꯌꯦꯡꯍꯜꯂꯛꯑꯒꯦꯕꯀꯣ ꯍꯧꯖꯤꯛ ꯑꯩꯈꯣꯏ ꯆꯠꯂꯤꯅꯤ ꯎꯗꯥꯔꯕꯣꯟ ꯇꯥꯔꯅꯤꯡ ꯌꯧꯗꯣꯔꯦ ꯌꯥꯔꯦ ꯁꯤꯗꯣꯔꯦ ꯑꯩ ꯉꯟꯇꯥꯗ ꯂꯥꯛꯄꯅꯤꯅ ꯂꯩ ꯁꯤꯗ ꯂꯩ ꯅꯠꯇ꯭ꯔꯁꯦ ꯎꯄꯥꯝꯕꯤ ꯌꯥꯝ ꯐꯖꯅ ꯀꯩꯅꯣ ꯇꯧꯔꯦ ꯁꯤꯒꯤ ꯔꯣꯗꯇꯩ ꯅꯠꯇ꯭ꯔꯣ ꯀꯩꯅꯣ ꯆꯠꯅꯔꯤꯗꯣ ꯍꯥꯐꯂꯣꯡꯗꯨꯒꯩ ꯁꯤꯂꯣꯡꯁꯨ ꯁꯤꯗ ꯍꯥ ꯁꯤꯂꯣꯡꯁꯨ ꯁꯤꯒꯩ ꯍꯥꯐꯂꯣꯡꯁꯨ ꯁꯤꯒꯩ ꯁꯤ ꯁꯥꯏꯠꯁꯤꯒꯩ ꯆꯠꯅꯩꯅꯤ ꯑꯈꯪꯕ ꯃꯤꯅ ꯇꯥꯔꯗꯤ ꯅꯣꯛꯑꯅꯤꯀꯣ ꯁꯤꯒꯤ ꯚ꯭ꯌꯨꯁꯦꯒ ꯌꯥꯝ ꯐꯖꯈ꯭ꯔꯦ ꯁꯤꯒꯤ ꯁꯥꯏꯠꯇꯒ ꯁꯦꯡꯉꯣ ꯍꯧꯖꯤꯛꯀꯤ ꯉꯁꯥꯏ ꯂꯥꯛꯄ ꯂꯝꯕꯤ ꯑꯗꯨꯒꯤ ꯁꯣꯝꯗ ꯍꯥꯏꯖꯜꯂꯦ ꯑꯩꯈꯣꯏ ꯃꯃꯥꯡꯗ ꯂꯩꯔꯦꯀꯣ ꯁꯤꯒ ꯂꯩꯔꯦ ꯃꯟꯗꯤꯔꯁꯦ ꯑꯩꯈꯣꯏ ꯀꯥꯏꯗ ꯒꯥꯔꯤ ꯄꯥꯔꯛ ꯇꯧꯅꯤ ꯁꯤꯗ ꯂꯩꯔꯦ ꯑꯩꯈꯣꯏ ꯒꯥꯔꯤ ꯄꯥꯔꯛ ꯇꯧꯔꯅꯤ ꯍꯥꯟꯅ ꯑꯩꯈꯣꯏ ꯍꯧꯖꯤꯛ ꯆꯠꯂꯅꯤ ꯑꯗꯨꯒ ꯃꯟꯗꯤꯔ ꯃꯅꯨꯡꯗ ꯆꯪꯉꯅꯤ ꯑꯍꯥꯟꯕꯗ ꯄꯣꯠ ꯆꯩ ꯂꯩꯅꯦꯕꯀꯣ ꯑꯩꯈꯣꯏ ꯆꯠꯁꯤꯂꯥ ꯑꯥꯗ ꯆꯠꯂꯒ ꯗꯨꯀꯥꯟꯁꯤꯡꯁꯤꯒ ꯆꯠꯂꯒ ꯍꯪꯁꯤꯗꯣꯏꯅ ꯀꯩꯀꯩ ꯂꯩꯗꯣꯏꯅꯣ ꯍꯥꯏꯗꯤ ꯀꯩꯀꯩ ꯄꯨꯖꯥꯒꯤ ꯂꯥꯏ ꯈꯨꯔꯨꯝꯕꯒꯤ ꯄꯣꯠ ꯆꯩ ꯂꯧꯒꯦ ꯅꯪ ꯑꯄꯥꯝꯕ ꯅꯪꯅ ꯍꯥꯞꯄꯥꯝꯃꯦ ꯍꯥꯏꯗꯣ ꯀꯩꯅꯣ ꯀꯠꯄꯒꯤꯔꯣ ꯇꯨꯕꯒꯤꯗꯤ ꯑꯩ ꯄꯤꯔꯒꯦ ꯍꯥꯏꯕ ꯇꯨꯕꯒꯤꯗꯤ ꯑꯩ ꯄꯤꯔꯒꯦ ꯍꯥꯏꯕ ꯑꯗꯣ ꯁꯤ ꯐꯤꯁꯦ ꯀꯩꯒꯤꯅꯣ ꯐꯤꯁꯦ ꯂꯥꯏ ꯀꯠꯅꯕꯅꯤ ꯃꯣꯝ ꯊꯥꯔꯛꯅꯕꯗꯤ ꯃꯣꯝꯒꯤ ꯃꯍꯨꯠꯇ ꯁꯤ ꯄꯤꯔꯒꯦ ꯈꯪꯕ꯭ꯔꯥ ꯃꯊꯧ ꯇꯥꯕ ꯄꯣꯠ ꯆꯩꯉꯩꯗꯣ ꯄꯤꯔꯛꯑꯣ ꯀꯝꯄꯜꯁꯔꯤꯗꯤ 5ꯅꯦ ꯍꯥꯏꯕ ꯀꯝꯄꯜꯁꯔꯤ 5 ꯀꯠꯅꯩ ꯍꯥꯏꯔꯣ ꯑꯗꯨꯗꯤ 5 ꯄꯤꯔꯛꯑꯣ ꯑꯗꯨꯒ ꯑꯍꯦꯟꯕ ꯅꯪꯒꯤ ꯂꯩꯗꯅ ꯅꯪꯉꯣꯟꯗ ꯇꯥꯔꯦ ꯑꯍꯦꯟꯕ ꯀꯩ ꯅꯪꯅ 10ꯒ ꯀꯠꯀꯦ ꯍꯥꯏꯔꯤꯔ ꯑꯍꯦꯟꯕ ꯀꯠꯀꯦ ꯍꯥꯏꯔꯤꯔ 9 ꯍꯥꯞꯍꯜꯂꯣ 5ꯗꯣ ꯅꯨꯡꯉꯥꯏꯇꯦ ꯀꯔꯤꯒꯤ ꯅꯨꯡꯉꯥꯏꯇꯦꯅꯣ ꯑꯝꯇ ꯍꯥꯏꯔꯣ ꯇꯥꯒꯦ 9ꯒ 5ꯒ ꯅꯪꯅ ꯑꯍꯨꯝꯒꯗꯣ ꯂꯣꯖꯤꯛ ꯑꯃꯗꯤ ꯁꯣꯏꯗꯅ ꯌꯥꯎꯔꯝꯒꯅꯤ ꯍꯥꯏꯕ ꯆꯥꯎꯗꯦꯗ ꯑꯗꯨꯝ ꯍꯥꯏꯖꯔꯤꯅꯤ Kasi kano may puja to si kang Wali ꯍꯥꯏꯔꯣ ꯇꯣꯀꯦꯟ ꯅꯝꯕꯔ ꯀꯛꯄ ꯃꯊꯧ ꯇꯥꯕ꯭ꯔꯥ yung chang ꯃꯤꯡꯒ ꯒꯣꯇ꯭ꯔꯒ ꯑꯗꯨ ꯏꯕꯩ ꯋꯥꯅꯤꯗ ꯀꯅꯥꯏ ꯃꯤꯡꯗ ꯁꯣꯟꯒꯗꯕ ꯃꯤꯡꯗꯣ ꯁꯣꯜꯂ ꯂꯣꯏꯔꯦ ꯃꯤꯡꯗꯨꯒ ꯒꯣꯇ꯭ꯔꯗꯨꯒ ꯄꯤꯒꯗ ꯂꯣꯏꯔꯦ ꯈꯜꯂꯝꯃꯒ ꯅꯣꯏ ꯃꯄꯥꯟꯗ ꯀꯣꯏꯔꯨꯒꯦꯔꯥ ꯍꯣꯔꯦꯟ 12ꯒꯤ ꯃꯇꯨꯡꯗ ꯂꯥꯛꯑꯣ ꯅꯪ ꯁꯤ ꯀꯠꯂꯝꯃꯒꯅꯦ ꯅꯪꯒꯤ ꯇꯧꯒꯗ ꯇꯧꯔꯝꯕ ꯍꯩꯔꯨꯛꯇꯣ ꯂꯧꯕꯗꯣ ꯑꯗꯨ ꯒꯣꯇ꯭ꯔ ꯁꯣꯟꯕ ꯈꯣꯠꯄꯗꯨꯗꯤ 12ꯗꯨꯒ ꯑꯣꯍꯣ ꯅꯪ ꯍꯩꯔꯨꯛ ꯄꯨꯈ꯭ꯔꯣ ꯑꯩ ꯅꯪ ꯑꯄꯥꯝꯕ ꯄꯤꯈ꯭ꯔꯣ ꯂꯧꯔ ꯄꯤ ꯅꯪ ꯄꯤꯒꯗꯕ ꯄꯤꯔꯝꯃꯣ ꯑꯐꯕ ꯑꯃ ꯈꯜꯂꯣ ꯑꯗꯨꯒ ꯅꯠꯇꯦ ꯁꯣꯝꯗ ꯂꯩ ꯑꯐꯕ ꯈꯜꯂꯣ ꯑꯗꯨ 5 ꯁꯣꯟꯒꯦꯔꯥ 3 ꯀꯠꯀꯦꯔꯥ ꯅꯪ ꯀꯠꯅꯤꯡꯉ ꯄꯣꯠꯇꯣ ꯑꯃꯃꯝ ꯑꯣꯏꯗꯣꯏꯅꯦꯕ ꯑꯃꯃꯝ ꯑꯗꯨꯅ ꯆꯤꯡꯉꯦꯅ ꯁꯤꯟꯗꯨꯔꯝꯃꯒ ꯂꯩ ꯑꯃ ꯍꯥꯞꯆꯜꯂꯣ ꯂꯩ ꯑꯗꯨꯗꯤ ꯅꯣꯇ ꯂꯩ ꯗꯨꯁꯔꯥ ꯇꯗꯤ ꯀꯥꯏꯗ ꯀꯤꯅꯕ꯭ꯔꯣ ꯑꯃꯁꯤꯅ ꯀꯩ ꯃꯁꯥꯗ ꯀꯤꯅꯕꯗꯣ ꯃꯁꯥꯗ ꯀꯤꯕ ꯇꯥꯔꯦ ꯃꯁꯥꯗ ꯍꯥꯞꯄ ꯂꯥꯏꯗ ꯑꯁꯤ ꯆꯨꯅꯤꯁꯤꯃ ꯍꯥꯞꯄꯤꯔꯒꯦ ꯋꯥꯇꯥ ꯁꯤꯒ ꯂꯩꯔꯦ ꯄꯣꯠ ꯆꯩꯉꯩꯗꯨꯒ ꯌꯣꯜꯂꯦ ꯌꯥꯅꯤ ꯁꯤ ꯄꯨꯟꯒꯅꯤ ꯗꯗꯥ ꯚꯥꯜꯂꯣ ꯀꯣꯔꯤꯌꯥ ꯇ꯭ꯔꯥꯛꯇꯣ ꯑꯗꯨꯝ ꯀꯠꯇꯨꯔꯕꯅꯦ ꯅꯪ ꯄꯨꯜꯂꯗꯤ ꯀꯤꯖꯩꯕ ꯇ꯭ꯔꯥꯛꯀ ꯐꯖꯅ ꯑꯝꯇ ꯊꯝꯃꯨꯕ खाली मैं सांग जो लास्ट कैंट तक ना सा ꯁꯨꯃꯥꯏꯅ ꯊꯝꯕꯤꯔꯣ
kasi hero ngay te horen lo balak to na tro baro da laga khoi na phang doi ba Mun phang doi. oh hujik bhamon le ram madra Bhamon le puja ho. oh puja se baro da do Mana manung gedung tira mo ming ga ka sige hello kana ming. ha nang gi ma ming da haro nang mo KS Ashok Kumar Singh. KH. हाँ KH. KH. Ashok Kumar Singh. মনে রাখিও পুত্র নানি मनो राखा मला. ai ka kano rakhi to dada sida sida na sida na chiga lo thu mo ru chappal je ka de no o siga Kachakanti Mandir se sigi jaga se si round se koi na sai chalui duna son makan dani ada se dagi se puja smai taraga ren ko na tawni ai puja se kai sida leire Mahadev mandir oi mane si se to jingge sida leire Mahadev mandir shadi puja bani sida prasadi puja bani anta ko ru sila hangalan da chatna ai ko ru jan sida moi mandir ka lak ka da boy mane dagi stelere mandop se kam chawe ngo ai ne ingman ki jana ne mo khuchin ni iba no hai bada pujawat li hai matam dona koi dum magi side side se jing bagi damak ta koi ba lai ni kadi kara jing si dikhao na pamsu ar kita Kapore mein dekho. kap kita Kapore pamsu. kapore pamsu ba dekhi to na ita na दूध तो सीधे फांदी लगा फमो आई दुकान में फंसा हुआ है जो अंडा ओ बोरो दिखाओ ना दादा उगु मजे कम हो जाए ना 아니요 그제가 ब्लैक सोइनो लोरा ब्लैक सिना कर स्टाइलिश माले hello 599. वाह ई भाई 350 आ रहा सिरा 350 दादा ओ ना ओ गुड 350 लो ओइसे ना ओइसे रे बाबा ওরকম ফ্ল্যাট না গে 100 টাকা হই দিবা किताबा ये सेम तो ना 350 ওইছে আর কি লইতাম না একটু কম হইবো হ্যাঁ তুমি তো বেজান কইছে তো গোয়ান বেজাম কইছে আমি 350 কইছে ওইছে না ওইছে তে হইলে লইতো না হইলে লইতো না কেন আইবা 600 আইবা দলে 350 আইবা আমি কই 500 না 500 বেশ হইছে না বাবা না ও দিতো না লইতো না তে হইলে क्वालिटी का पीने जा না মুথো দে তামন রে না তে হইলে লইতো না দিতো নি যাও সিতে अखोई पापागी सु खुंगो में लेबिरे अदो लाउनरिंग आइदा वीडियो नमोदरे अगुदी अखोई लाइक खुरम बचलनी सेदा अखोई अहान बदा एंटर तौरे तो लेगा सेदा लेरे अखोई पोचै गोत्र के का इबम दो सेदा लेरे मंदिर से ऐसे लाइक खुरम बा 저쩌러 보서러 मैडम बातचीत आपको हो गया नहीं हुआ हम माँ की लोरा का ना कोई हाथ कर चलो हाँ पायो लो थोड़ा मैं खेलना Mari mga taruk Kuramo. Sumani dum kuram na doy mane. Chijama. Asli ni ko ja? Ha? Tiger gi matu.
ꯑꯩꯈꯣꯏ ꯍꯧꯖꯤꯛ ꯑꯗꯨ ꯀꯩꯅꯣ ꯇꯧꯕ ꯂꯣꯏꯔꯒ ꯉꯥꯏꯍꯥꯛ ꯁꯤꯒꯩꯁꯤꯒ ꯂꯩꯔꯦ ꯑꯗꯣ ꯁꯦꯡꯉꯣ ꯃꯤ ꯃꯌꯥꯝ ꯑꯃꯁꯨ ꯂꯥꯛꯅꯔꯦ ꯎꯔꯕ ꯃꯥ ꯁꯦꯡꯉꯣ ꯑꯗꯨ ꯁꯤꯗ ꯂꯩꯔꯦ ꯑꯩꯈꯣꯏ ꯄꯨꯖꯥ ꯇꯧꯗꯔꯤ ꯑꯩꯈꯣꯏꯒꯤ ꯄꯣꯠ ꯆꯩ ꯄꯤꯔꯛꯑꯦ ꯍꯧꯖꯤꯛ ꯄꯨꯔꯦ ꯂꯥꯛꯑꯣ ꯁꯤ ꯄꯥꯏꯗꯤ ꯄꯥꯏꯖꯝꯃꯣ ꯊꯝꯃꯣ ꯃꯈꯥꯗ ꯑꯩꯈꯣꯏ ꯍꯧꯖꯤꯛ ꯄꯨꯖꯥ ꯇꯧꯕ ꯂꯣꯏꯔꯦ ꯑꯗꯣ ꯊꯣꯛꯂꯛꯑꯦ ꯁꯤꯗ ꯂꯩꯔꯦ ꯃꯌꯥꯝ ꯑꯃ ꯑꯩꯈꯣꯏ ꯍꯧꯖꯤꯛ ꯄꯨꯖꯥ ꯇꯧꯕ ꯂꯣꯏꯅ ꯊꯣꯛꯂꯛꯑꯦ ꯑꯩꯈꯣꯏꯒꯤꯁꯦ ꯔꯥꯡꯗ ꯌꯦꯡꯉꯁꯦ ꯍꯥꯞꯄꯤꯔꯣ ꯂꯥ ꯑꯗꯨꯗꯤ ꯆꯥ ꯆꯦ ꯑꯩꯈꯣꯏꯒꯤꯁꯦ ꯑꯩꯈꯣꯏ ꯒꯥꯔꯤꯗꯤ ꯑꯩꯈꯣই ꯄꯣꯠ ꯆꯩ ꯁꯨꯔꯦꯀꯣ ꯂꯥꯏꯒꯤ ꯄꯣꯠ ꯆꯩ ꯌꯣꯟꯕ ꯃꯌꯥꯝ ꯑꯃꯁꯨ ꯂꯩꯔꯦ ꯃꯌꯥꯝꯁꯦ ꯑꯩꯒꯤ ꯀꯖꯟ ꯁꯤꯁꯇꯔꯅꯤ ꯑꯗꯣ ꯃꯌꯥꯝ ꯃꯥꯒꯤ ꯆꯦꯅꯦꯜꯁꯦ ꯁꯕꯁꯀ꯭ꯔꯥꯏꯕ ꯇꯧꯕꯤꯌꯨ ꯌꯦꯡꯕꯁꯨ ꯌꯥꯝ ꯅꯨꯡꯉꯥꯏꯕꯅꯤ ꯃꯥꯒꯤ ꯆꯦꯅꯦꯜꯁꯦ ꯑꯩ ꯗꯤꯁꯀ꯭ꯔꯤꯞꯁꯟꯗ ꯍꯥꯞꯆꯔꯝꯒꯦ ꯑꯗꯣ ꯑꯩꯒꯤ ꯏꯟꯁꯇꯥꯒ꯭ꯔꯥꯝ ꯑꯥꯏꯗꯤꯁꯨ ꯁꯤꯗ ꯂꯩꯔꯦ ꯃꯌꯥꯝꯅ ꯄꯤꯌꯨ ꯍꯥꯏꯕꯗ